ꯂꯩꯁꯥꯕꯤ ꯃꯌꯥꯝ ꯁꯤꯒ ꯊꯧꯔꯤ ꯊꯠꯂꯤ꯫ ꯃꯌꯥꯝ, ꯉꯁꯤꯗꯤ ꯌꯥꯎꯁꯪꯒꯤ ꯑꯕꯦꯔ ꯇꯩꯕ ꯆꯠꯅꯈꯤꯕꯅꯦ꯫ ꯑꯗꯣ ꯌꯥꯎꯁꯪꯒꯤ ꯑꯕꯦꯔ ꯇꯩꯕꯒꯤ ꯑꯣꯏꯅ ꯚꯤꯗꯤꯑꯣꯁꯦ ꯃꯇꯦꯛ ꯑꯃ ꯃꯌꯥꯝꯗꯣ ꯍꯥꯏꯗꯤ ꯁꯤꯌꯥꯔ ꯇꯧꯖꯔꯛꯄꯅꯤ꯫ ꯃꯌꯥꯝ ꯁꯞꯄꯣꯔꯠ ꯇꯧꯕꯤꯔꯝꯃꯣ꯫ ꯑꯩꯈꯣꯏ ꯃꯧ ꯃꯌꯥꯝꯅꯦ, ꯂꯩꯁꯥꯕꯤꯁꯤꯡꯁꯦ ꯑꯕꯦꯔ ꯇꯩꯒꯦꯅ ꯆꯠꯄꯅꯦꯕꯁꯦꯀꯣ꯫ ꯑꯗꯣ ꯃꯈꯣꯏꯁꯦ ꯑꯕꯦꯔ ꯇꯩꯕ ꯌꯥꯔꯛꯇꯣꯏꯔꯥ ꯌꯥꯔꯣꯏꯗꯣꯏꯔꯥ ꯈꯪꯗꯦ, ꯌꯦꯡꯃꯤꯟꯅꯁꯤꯀꯣ꯫ ꯑꯩ ꯌꯥꯎꯍꯟꯕꯤꯗꯗꯅ꯫ ꯂꯥꯛꯑꯣ ꯍꯦ! ꯆꯠꯂꯣ, ꯆꯠꯂꯣ, ꯆꯠꯂꯣ꯫ ꯂꯥꯛꯑꯣ꯫ ꯑꯕꯦꯔ ꯇꯩꯕ ꯂꯣꯏꯁꯜꯂꯦ꯫ ꯉꯁꯥꯏꯉꯩ ꯅꯝꯃꯝꯃꯗꯤ ꯈꯔ ꯐꯕ ꯑꯣꯏꯃ꯫ ꯑꯩ ꯂꯩꯇ꯭ꯔꯦ, ꯃꯣꯏꯗꯩ ꯂꯧ꯫ ꯅꯪ ꯅꯃꯥꯏ ꯅꯥꯟꯊꯣꯛ ꯂꯩꯗꯣ ꯀꯔꯤꯒꯤꯅꯣꯕ? ꯈꯣꯞꯆꯜꯂꯨ ꯌꯥꯗ꯭ꯔꯕ? ꯌꯥꯝꯅ ꯅꯥꯟꯒꯅꯨ꯫ ꯍꯣꯂꯤꯗ ꯅꯥꯟꯕ ꯀꯥꯟꯅꯗꯕꯅꯤ꯫ ꯍꯣꯂꯤꯗ ꯅꯥꯟꯕ ꯀꯥꯟꯅꯗꯕꯅꯤ꯫ ꯁꯤꯗ ꯂꯥꯎ꯫ ꯈꯔ ꯈꯔ ꯇꯩꯒꯦ꯫ ꯈꯔ ꯈꯔ ꯇꯩꯒꯦ꯫ ꯁꯤꯗ ꯂꯥꯎ꯫ ꯅꯨꯅꯨ ꯈꯤꯇꯪ ꯇꯩꯒꯦꯁꯦ꯫ ꯁꯦ, ꯁꯦ, ꯈꯤꯇꯪꯗ꯫ ꯂꯥꯎ, ꯈꯤꯇꯪ ꯈꯤꯇꯪ ꯇꯩꯗꯣꯏ ꯃꯤ ꯂꯥꯎ꯫ ꯌꯥꯝ ꯅꯠꯇꯦ꯫ ꯈꯤꯇꯪ ꯈꯤꯇꯪ ꯇꯩ꯫ ꯂꯥꯛꯑꯣꯅꯦ꯫ ꯈꯤꯇꯪꯇꯅꯤ꯫ ꯈꯤꯇꯪ, ꯈꯤꯇꯪꯇ, ꯈꯤꯇꯪꯇ꯫ ꯍꯣꯏꯕ, ꯍꯣꯏꯕ꯫ ꯈꯤꯇꯪꯇ ꯁꯦꯅꯦ꯫ ꯑꯌꯥ꯫ ꯉꯥꯏꯈꯣ, ꯉꯥꯏꯈꯣ꯫ ꯅꯣꯏ ꯌꯥꯝ ꯐꯠꯇꯦꯀꯣ, ꯅꯣꯏ ꯍꯣꯂꯤꯁꯤꯒ ꯅꯣꯏ ꯌꯥꯝ ꯐꯠꯇꯦ꯫ ꯒꯥꯔꯤ ꯂꯥꯛꯑꯦ, ꯒꯥꯔꯤ ꯂꯥꯛꯑꯦ꯫ ꯒꯥꯔꯤ ꯂꯥꯛꯑꯦ, ꯊꯠꯂꯨ꯫ ꯏꯃꯥ꯫ ꯆꯣ, ꯆꯣ, ꯆꯣ꯫ ꯑꯗꯥꯏꯗ ꯕꯨꯗ꯭ꯔꯨꯛ ꯕꯨꯗ꯭ꯔꯨꯛ ꯀ ꯑꯣꯟꯊꯣꯛꯑꯁꯨ ꯀꯥꯏ꯫ ꯂꯥꯛꯑꯣꯅꯦ, ꯀꯗꯥꯏ ꯆꯠꯈ꯭ꯔꯒꯦ ꯑꯅꯤꯗꯣ? ꯑꯣ, ꯂꯥꯛꯑꯣꯅꯦ ꯅꯣꯏ ꯑꯅꯤ꯫ ꯑꯩꯈꯣꯏ ꯆꯠꯂꯦ꯫ ꯂꯥꯛꯑꯣ, ꯂꯥꯛꯑꯣ꯫ ꯕꯦꯕꯤꯗꯤ? ꯕꯦꯕꯤ, ꯂꯥꯛꯑꯣ꯫ ꯑꯩꯈꯣꯏ ꯍꯣꯂꯤ ꯇꯩꯕ ꯆꯠꯂꯤ꯫ ꯂꯥꯛꯑꯣ, ꯀꯨꯝꯁꯤꯗꯤ ꯂꯣꯏ ꯌꯥꯎꯍꯟꯗꯧꯔꯕꯅꯤ, ꯃꯣꯕꯥꯏꯜꯁꯤꯒ ꯂꯣꯏ ꯊꯥꯗꯣꯔꯛꯇꯣꯏꯃꯤꯅꯀꯣ꯫ ꯀꯥꯏ? ꯃꯌꯥꯡ ꯑꯅꯤꯁꯦ ꯇꯩꯁꯟꯈ꯭ꯔꯁꯤꯔꯥ? ꯄꯣꯛꯈꯥꯏꯈ꯭ꯔꯅꯤ ꯂꯥꯎ꯫ ꯃꯌꯥꯡꯅꯒ ꯇꯩꯔꯒꯦ ꯍꯥꯏꯔꯣ? ꯆꯠꯂꯣ꯫ ꯂꯥꯎ, ꯂꯥꯎ꯫ ꯑꯣ, ꯁꯤꯒ ꯍꯥꯏꯔꯣ? ꯂꯥꯎ, ꯂꯥꯎ꯫ बुरा ना मानो, होली है। ꯇꯩꯕꯤꯔꯣ, ꯇꯩꯕꯤꯔꯣ꯫ ꯑꯉꯥꯡꯕꯅꯤ꯫ ꯐꯖ ꯐꯖ ꯇꯩꯕꯤꯌꯣꯕ꯫ ꯀꯩꯅꯣ ꯇꯧꯔꯤꯁꯦ? चलो, होली है। ꯃꯇꯦꯛꯇ ꯂꯧꯔꯁꯨ ꯃꯦꯃꯣꯔꯤꯅꯤ꯫ ꯑꯁ, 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 ꯑꯁ꯫ ꯏꯕꯣꯛꯆꯥ꯫ ꯑꯖꯥ, ꯈꯨꯗꯣꯝꯕꯤꯒ ꯊꯤꯜꯂꯤꯅꯦ꯫ ꯑꯁꯤ ꯅꯣꯛꯄ ꯈꯥꯡ ꯉꯝꯗꯕꯅꯤ꯫ ꯏꯆꯦ꯫ ꯑꯦꯔꯥ, ꯍꯣꯂꯤ ꯅꯨꯃꯤꯠꯁꯤꯒ꯫ ꯑꯣꯏꯃꯥ! ꯖꯥꯔꯥ? ꯑꯌꯥ! ꯂꯣꯟꯗꯕꯅꯤ, ꯂꯣꯟꯗꯕꯅꯤ꯫ ꯁꯣꯅꯤ꯫ ꯃꯤꯒꯤ ꯊꯣꯡ ꯍꯥꯡꯗꯣꯛ ꯆꯪꯗꯕꯤꯀꯣ꯫ ꯆꯠꯂꯣ꯫ ꯆꯠꯂꯣ, ꯆꯪꯉꯣ, ꯆꯪꯉꯣ꯫ ꯑꯣ, ꯈꯪꯉꯦ, ꯌꯥꯔꯦ꯫ ꯃꯤ ꯑꯃꯃꯝ ꯍꯧꯔ ꯄꯨ ꯂꯥꯛꯏ꯫ ꯑꯆꯥ꯫ ꯁꯨꯃꯥꯡ ꯊꯣꯛꯎ ꯋꯥꯏ꯫ ꯑꯌꯥ꯫ ꯑꯌꯥ, ꯂꯣꯏ ꯃꯃꯤꯠ ꯅꯥꯟꯊꯣꯛ꯫ ꯂꯩꯍꯧꯔꯦ, ꯂꯩꯍꯧꯔꯦ꯫ ꯑꯗꯨꯗ ꯃꯃꯥꯡ ꯆꯠꯂꯨ꯫ ꯆꯠꯂꯣ ꯃꯃꯥꯡꯗ꯫ ꯆꯣ, ꯆꯣ, ꯆꯣ꯫ ꯍꯥꯎ꯫ ꯑꯕꯤꯔꯗꯣ ꯆꯥꯗ ꯂꯩꯇ꯭ꯔꯦ ꯃꯃꯥꯗ꯫ ꯌꯦꯜꯂꯣ ꯀꯂꯔ꯫ ꯌꯦꯜꯂꯣ ꯀꯂꯔ ꯃꯃꯥꯗ ꯂꯩꯕꯅꯤ꯫ ꯕꯦꯕꯤ ꯑꯣꯟꯊꯒꯤꯅꯤ꯫ ꯍꯥꯎ꯫ ꯆꯠꯂꯣ꯫ ꯅꯣꯏ ꯁꯦꯟꯗꯜ ꯇꯣꯡꯉꯛꯇꯦ? ꯃꯣꯠꯂꯦ꯫ ꯀꯥꯏ ꯊꯅꯝꯃꯕ? ꯆꯣ꯫ ꯇꯣꯛꯀꯦ, ꯇꯣꯛꯑꯁꯨ ꯌꯨꯝ ꯂꯨꯖꯗꯣꯏꯃꯤ, ꯆꯣ꯫ ꯂꯨꯖꯗꯣꯏꯃꯤ, ꯆꯣ꯫ ꯌꯧꯈ꯭ꯔꯦ, ꯕꯦꯕꯤ, ꯌꯧꯈ꯭ꯔꯦ, ꯆꯣ꯫ ꯍꯧꯔꯦ꯫ ꯐꯨꯗꯕꯅꯤꯗ꯫ ꯃꯥꯁꯨ ꯄꯥꯝꯕꯅꯤ, ꯍꯔꯥꯎ꯫ ꯀꯩꯅꯣ ꯇꯧꯕꯅꯦꯕ ꯌꯥꯝꯅ꯫ ꯃꯣꯏꯒ ꯇꯩꯅꯕꯅꯤꯅ ꯑꯃꯔꯣꯝꯗꯗꯤ ꯅꯨꯡꯉꯥꯏꯕꯅꯤꯌꯦ꯫ ꯉꯁꯥꯏ ꯉꯥꯡꯅꯩ ꯎꯔꯦ ꯃꯣꯕꯥꯏꯜꯁꯤꯒꯁꯨ꯫ ꯃꯣꯕꯥꯏꯜꯁꯤꯒ ꯌꯦꯡꯉꯨꯅꯦ ꯁꯦ꯫ ꯊꯛꯂꯣ, ꯊꯛꯂꯣ꯫ ꯍꯠ, ꯄꯥꯈꯪꯅ ꯂꯨꯄꯥ 20 ꯈꯛꯇꯪ ꯄꯥꯏꯔ ꯆꯥꯕ꯭ꯔꯥ? ꯌꯥꯎꯁꯪꯉꯩꯗ ꯄꯣꯀꯦꯠꯇ ꯄꯩꯁꯥ ꯌꯥꯎꯗꯅ ꯊꯣꯛꯄ ꯌꯥꯗꯦꯅꯦ꯫ ꯑꯦꯍꯦ꯫ ꯁꯤꯡꯉꯤ ꯃꯤ, ꯁꯤꯡꯉꯤ ꯃꯤ꯫ ꯃꯥꯀꯩ ꯑꯅꯤꯅꯤ꯫ ꯆꯍꯤꯒꯤ ꯑꯃꯨꯛꯇꯪ ꯂꯥꯛꯄ ꯍꯔꯥꯎ ꯀꯨꯝꯍꯩꯅꯤ꯫ ꯒꯥꯔꯤ ꯑꯅꯤꯒꯤꯅꯤꯅꯦ꯫ ꯒꯥꯔꯤ ꯑꯅꯤꯒꯤ꯫ ꯑꯗꯨꯅꯤꯗꯅ ꯑꯗꯣ ꯅꯨꯄꯥ ꯃꯆꯥ ꯍꯥꯏꯗꯣ, ꯄꯥꯈꯪ ꯍꯥꯏꯗꯣ꯫ 70 ꯄꯤꯔꯒꯦ, 50 ꯍꯜꯂꯣ꯫ 50 ꯍꯜꯂꯣ꯫ ꯆꯠꯂꯣ, ꯆꯠꯂꯣ, ꯂꯩꯁꯥꯕꯤ ꯃꯆꯥ ꯑꯅꯤ ꯆꯣ꯫ ꯍꯩ, ꯅꯣꯏꯁꯨ꯫ ꯑꯩꯈꯣꯏꯅ ꯌꯥꯝꯅ ꯂꯧꯕꯤꯅꯕ ꯇꯧꯔꯒ꯫ ꯃꯣꯏ ꯇꯩꯕ ꯂꯥꯛꯑꯅꯤ꯫ ꯍꯣꯂꯤ ꯍꯥꯏꯅ ꯊꯣꯏ ꯇꯩ ꯂꯩꯔꯝꯃꯦ꯫ ꯑꯩ ꯂꯣꯛ ꯊꯨꯡꯉꯦꯕ꯫ ꯅꯪ ꯂꯣꯛ ꯊꯨꯡ ꯈꯪꯗ ꯇꯧꯔꯤꯕ꯫ ꯇꯩꯍꯜꯂꯣ, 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 ꯈꯔ ꯈꯔ꯫ ꯁꯦ, ꯌꯥꯝꯅꯗꯦ, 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 ꯌꯥꯝꯅꯗꯦꯕ꯫ ꯈꯤꯇꯪ, ꯈꯤꯇꯪ ꯇꯩꯍꯜꯂꯣ, ꯄꯥꯈꯪꯅꯤ, ꯄꯥꯈꯪꯅꯤ꯫ ꯇꯩꯍꯜꯂꯣ, ꯇꯧꯕꯤꯔꯣ꯫ ꯇꯞꯅ ꯅꯥꯟꯕꯤꯌꯨ, ꯇꯞꯅ꯫ ꯌꯥꯔꯦ, ꯌꯥꯔꯦ꯫ ꯇꯩꯐꯝꯗꯤ ꯌꯥꯎꯗ꯭ꯔꯦ꯫ ꯌꯥꯔꯦ, ꯌꯥꯔꯦ꯫ ꯕꯨꯂꯦꯠꯅꯤ, ꯕꯨꯂꯦꯠ, ꯆꯠꯂꯨ꯫ ꯂꯩꯁꯥꯕꯤꯁꯤꯡꯁꯦ ꯑꯩꯈꯣꯏꯅ ꯃꯧ ꯈꯔꯅ ꯆꯪꯉꯒ ꯃꯇꯦꯡ ꯄꯥꯡꯁꯤꯟꯕꯤꯔꯤꯕꯅꯤ꯫ ꯃꯣꯏꯒꯤ ꯂꯝꯕꯦꯟ ꯊꯠꯂꯒ ꯄꯩꯁꯥ ꯂꯧꯔꯤꯁꯦ ꯑꯩꯈꯣꯏꯁꯨ ꯈꯔ ꯃꯇꯦꯡ ꯄꯥꯡꯁꯤꯟꯕꯤꯔꯤꯅꯤ꯫ ꯀꯩꯅꯣ ꯍꯥꯏꯗꯤ ꯃꯣꯏꯁꯨ ꯈꯔ ꯊꯧꯅꯥꯁꯤꯡꯗꯣ ꯐꯒꯠꯅꯕꯒꯤꯀꯣ, ꯍꯥꯏꯗꯤ ꯑꯉꯥꯡ ꯉꯥꯛꯇꯅꯦꯕꯀꯣ, ꯆꯍꯤ 20 ꯐꯥꯎ ꯐꯥꯗ꯭ꯔꯤꯕ ꯑꯉꯥꯡ ꯉꯥꯛꯇꯅꯦ꯫ ꯑꯗꯨꯅ ꯍꯥꯏꯗꯤ ꯍꯥꯏꯗꯤ ꯑꯩꯈꯣꯏ ꯏꯆꯦ ꯃꯌꯥꯝ ꯑꯗꯨꯝ ꯑꯩꯈꯣꯏꯒꯤ ꯂꯩꯀꯥꯏꯒꯤ ꯃꯧ ꯅꯍꯥ ꯈꯔ ꯆꯪꯉꯒ ꯑꯗꯨꯝ ꯃꯣꯏ ꯃꯇꯦꯡ ꯄꯥꯡꯁꯤꯟꯕꯤꯕꯗꯨꯅꯦꯕ ꯃꯌꯥꯝ ꯀꯣ꯫ ꯃꯌꯥꯝ ꯐꯠꯇꯅ ꯈꯟꯕꯤꯅꯨ꯫ ꯍꯜꯂꯛꯄ ꯇꯥꯗꯧꯅꯦ! ꯍꯜꯂꯛꯑꯒ ꯇꯥꯗꯧꯅꯦ! ꯑꯥꯏꯇꯣꯅ, ꯑꯥꯏꯇꯣꯅ, ꯒꯨꯔꯩ ꯑꯥꯏꯇꯣꯅ ꯍꯥꯏꯌꯨꯅꯦ꯫ ꯚꯤꯗꯤꯑꯣꯁꯦ ꯑꯩꯈꯣꯏꯁꯨ ꯁ꯭ꯋꯥꯏꯗ ꯁꯨꯝ ꯂꯣꯏꯁꯤꯟꯖꯔꯦ꯫ ꯌꯥꯝꯅ ꯁꯥꯡꯅ ꯅꯝꯖꯗ꯭ꯔꯦ ꯃꯌꯥꯝ꯫